ꯅꯥꯊꯨꯔꯥꯝ ꯒꯣꯗꯁꯦꯅ ꯃꯍꯥꯠꯃꯥ ꯒꯥꯟꯙꯤꯕꯨ ꯀꯔꯤꯒꯤꯗꯃꯛ ꯍꯥꯠꯈꯤꯕꯅꯣ? ꯏꯟꯗꯤꯌꯥ ꯏꯟꯗꯤꯄꯦꯟꯗꯦꯟ ꯑꯣꯏꯈꯤꯕ ꯐꯅ ꯁꯥꯡꯂꯛꯂꯦ꯫ M.K. ꯒꯥꯟꯙꯤꯕꯨ ꯅꯥꯊꯨꯔꯥꯝ ꯒꯣꯗꯁꯦꯅ ꯀꯥꯞꯂꯒ ꯍꯥꯠꯈꯤ ꯍꯥꯏꯕꯁꯦ ꯑꯩꯈꯣꯏꯅ ꯍꯤꯁꯇ꯭ꯔꯤꯒꯤ ꯃꯆꯥꯛ ꯑꯃ ꯑꯣꯏꯅ ꯄꯥꯗꯨꯅ ꯂꯥꯛꯂꯤ꯫ ꯃꯇꯝ ꯆꯠꯊꯔꯤꯉꯩ M.K. ꯒꯥꯟꯙꯤꯕꯨ ꯅꯥꯊꯨꯔꯥꯝ ꯒꯣꯗꯁꯦꯅ ꯀꯔꯤꯒꯤ ꯍꯥꯠꯈꯤ ꯍꯥꯏꯕꯁꯤꯒꯤ ꯋꯥꯍꯪ ꯑꯁꯦ ꯑꯁꯨꯝ ꯍꯪꯅꯗꯨꯅ ꯂꯥꯛꯄꯒ ꯏꯔꯣꯏꯅꯅ ꯋꯥꯐꯝꯁꯤꯗ ꯅꯩꯅꯕꯁꯨ ꯑꯁꯨꯝ ꯂꯦꯞꯇ꯭ꯔꯤ, ꯍꯦꯟꯒꯠꯂꯛꯂꯤ꯫ ꯀꯥꯡꯂꯨꯞ ꯑꯃꯅ ꯅꯥꯊꯨꯔꯥꯝ ꯒꯣꯗꯁꯦꯕꯨ ꯁꯄꯣꯔꯠ ꯇꯧꯗꯦ, ꯑꯦꯠ the ꯁꯦꯝ ꯇꯥꯏꯝ ꯀꯥꯡꯂꯨꯞ ꯑꯃꯅ ꯃꯍꯥꯛꯄꯨ ꯁꯄꯣꯔꯠ ꯇꯧꯔꯤ꯫ ꯅꯥꯊꯨꯔꯥꯝ ꯒꯣꯗꯁꯦꯅ M.K. ꯒꯥꯟꯙꯤꯕꯨ ꯍꯥꯠꯄꯒꯤ ꯃꯇꯥꯡꯗ ꯅꯥꯊꯨꯔꯥꯝ ꯃꯁꯥꯃꯛꯅ ꯍꯥꯏꯈꯤ, "ꯑꯩꯒꯤ ꯄꯥꯔꯁꯅꯦꯜ ꯌꯦꯛꯅꯕ ꯅꯠꯆꯗꯦ ꯕꯥꯄꯨꯖꯤꯒ, ꯑꯗꯨꯕꯨ ꯄꯣꯂꯤꯇꯤꯀꯦꯜ ꯋꯥꯐꯝꯁꯤꯡꯅ ꯃꯔꯝ ꯑꯣꯏꯔꯒ ꯇꯧꯈꯤꯕꯅꯤ꯫" M.K. ꯒꯥꯟꯙꯤꯕꯨ ꯃꯍꯥꯛꯅ ꯍꯥꯠꯈꯤꯕꯒꯤ ꯃꯔꯝ ꯀꯌꯥꯃꯔꯨꯝꯅꯤ ꯍꯥꯏꯔꯤ꯫ ꯅꯥꯊꯨꯔꯥꯝ ꯒꯣꯗꯁꯦꯅ ꯑꯁꯨꯝꯅ ꯊꯥꯖꯔꯝꯃꯤ, M.K. ꯒꯥꯟꯙꯤꯒꯤ ꯑꯍꯤꯡꯁꯥꯒꯤ ꯅꯤꯇꯤ ꯑꯗꯨꯅ ꯍꯤꯟꯗꯨꯁꯤꯡꯕꯨ ꯃꯄꯥꯡꯒꯜ ꯁꯣꯟꯊꯍꯜꯂꯦ꯫ ꯃꯤꯅ ꯍꯦꯟꯖꯤꯜꯂꯕꯁꯨ ꯍꯤꯡꯁꯥ ꯇꯧ ꯐꯗꯕꯅꯤ, ꯇꯨꯃꯤꯟꯅ ꯈꯥꯡꯖꯤꯟꯗꯨꯅ ꯂꯩꯕꯅ ꯑꯐꯕꯅꯤ ꯍꯥꯏꯗꯨꯅ ꯀꯟꯐꯤꯗꯦꯟꯁ ꯃꯥꯡꯍꯜꯂꯦ꯫ ꯃꯇꯝ ꯑꯗꯨꯗ ꯀꯥꯟꯄꯨꯔꯗ ꯈꯠꯅꯕ ꯑꯃ ꯊꯣꯛꯈꯤ ꯍꯥꯏ, ꯃꯗꯨꯗ ꯁꯪꯀꯔ ꯕꯤꯗ꯭ꯌꯥꯔꯊꯤ ꯀꯧꯕ ꯑꯃ ꯂꯩꯈꯤꯗꯦ꯫ ꯃꯇꯝꯗꯨꯗ M.K. ꯒꯥꯟꯙꯤꯅ ꯃꯌꯥꯝꯗ ꯄꯥꯎꯖꯦꯜꯈꯤ, "ꯑꯣꯏꯈꯤꯕ ꯑꯣꯏꯈ꯭ꯔꯦ, ꯑꯃꯒ ꯑꯃꯒ ꯌꯦꯛꯅ ꯃꯨꯅꯗꯨꯅ ꯀꯩꯗꯧꯅꯤ? ꯆꯥꯎꯈꯠꯄꯒꯤ ꯂꯝꯕꯤꯗ ꯈꯣꯡ ꯊꯥꯡꯖꯤꯟꯕꯅ ꯐꯩ꯫" ꯑꯁꯤꯒꯨꯝꯕ ꯋꯥꯐꯝꯁꯦ ꯑꯁꯦ ꯇꯥꯔꯒ ꯅꯥꯊꯨꯔꯥꯝ ꯒꯣꯗꯁꯦꯅ ꯈꯟꯈꯤ, ꯃꯍꯥꯛꯀꯤ ꯑꯍꯤꯡꯁꯥ ꯅꯤꯇꯤ ꯑꯁꯤꯅ ꯍꯤꯟꯗꯨꯁꯤꯡꯒꯤ ꯃꯄꯥꯡꯒꯜ ꯁꯣꯟꯊꯍꯟꯈꯤꯕ ꯇꯥꯔꯦ ꯑꯃꯁꯨꯡ ꯃꯁꯥꯒꯤ ꯔꯥꯏꯠ ꯐꯥꯎꯕꯗ ꯂꯧꯕ ꯋꯥꯔꯛꯂꯒꯅꯤ꯫ 1919ꯗ ꯊꯣꯛꯈꯤꯕ ꯖꯥꯂꯤꯌꯥꯟ ꯋꯥꯂꯥꯕꯥꯒ ꯃꯦꯁꯦꯀꯔꯒꯤ ꯃꯇꯨꯡꯗ ꯏꯟꯇꯤꯌꯔ ꯏꯟꯗꯤꯌꯥꯗ ꯕ꯭ꯔꯤꯇꯤꯁꯀꯤ ꯃꯊꯛꯇ ꯃꯩ ꯍꯧꯅ ꯁꯥꯎꯅꯔꯕ ꯃꯇꯝꯅꯤ꯫ ꯚꯥꯔꯠꯀꯤ ꯖꯅꯇꯥꯁꯤꯡꯅ ꯊꯧꯗꯣꯛ ꯑꯗꯨꯒꯤ ꯚꯤꯂꯦꯟ ꯑꯣꯏꯈꯤꯕ ꯖꯦꯅꯔꯦꯜ ꯗꯥꯌꯔꯒꯤ ꯃꯊꯛꯇ ꯀꯦꯁ ꯐꯥꯏꯜꯒ ꯂꯣꯏꯅꯅ ꯃꯇꯤꯛ ꯆꯥꯕ ꯗꯟꯗꯤ ꯄꯤꯍꯟꯕꯒꯤꯗꯃꯛꯇ ꯒꯥꯟꯙꯤꯖꯤꯒꯤ ꯁꯄꯣꯔꯠ ꯂꯧꯕ ꯆꯠꯄ ꯃꯇꯝꯗ M.K. ꯒꯥꯟꯙꯤꯅ ꯖꯅꯇꯥꯒꯤ ꯁꯄꯣꯔꯠ ꯇꯧꯔꯛꯈꯤꯗꯦ ꯍꯥꯏꯅꯁꯨ ꯍꯥꯏꯔꯤ꯫ ꯃꯁꯤꯒꯤꯁꯨ ꯅꯨꯡꯉꯥꯏꯇꯕ ꯂꯩꯈꯤ ꯒꯥꯟꯙꯤꯖꯤꯒꯤ ꯃꯊꯛꯇ꯫ ꯑꯅꯤꯁꯨꯕꯗ, ꯒꯥꯟꯙꯤꯖꯤꯅ ꯃꯇꯝ ꯑꯗꯨꯒꯤ ꯈꯤꯂꯥꯐꯠ ꯃꯨꯚꯃꯦꯟꯠꯕꯨ ꯁꯄꯣꯔꯠ ꯇꯧꯈꯤ꯫ ꯃꯁꯤ ꯀꯟꯅ ꯊꯥꯖꯩ ꯒꯣꯗꯁꯦꯅ꯫ ꯃꯔꯝ ꯑꯁꯤꯅ M.K. ꯒꯥꯟꯙꯤꯒꯤ ꯃꯊꯛꯇ ꯅꯨꯡꯉꯥꯏꯇꯕ ꯌꯥꯎꯅꯈꯤ꯫ ꯃꯇꯝ ꯑꯗꯨꯗ ꯀꯦꯔꯂꯥꯗ ꯃꯣꯕꯣꯂꯥ ꯀꯧꯕ ꯃꯨꯁꯂꯤꯝ ꯂꯨꯞꯀ ꯍꯤꯟꯗꯨꯁꯤꯡꯒ ꯈꯠꯅ ꯆꯩꯅꯕ ꯊꯣꯛꯈꯤ꯫ ꯃꯨꯁꯂꯤꯝꯅ ꯈꯔ ꯂꯥꯛꯆꯈꯤ꯫ ꯒꯣꯗꯁꯦ ꯑꯃꯗꯤ ꯃꯥꯒꯤ ꯑꯥꯏꯗꯤꯌꯣꯂꯣꯖꯤꯒꯤ ꯃꯤꯁꯤꯡꯅ M.K. ꯒꯥꯟꯙꯤꯅ ꯃꯗꯨꯒꯤ ꯊꯧꯗꯣꯛ ꯑꯗꯨꯒꯤ ꯄ꯭ꯔꯣꯇꯦꯁ ꯐꯥꯎꯗ ꯇꯧꯈꯤꯗꯦ ꯑꯁꯤꯅꯤ꯫ ꯃꯇꯝ ꯑꯗꯨꯗ ꯒꯥꯟꯙꯤꯖꯤ ꯑꯆꯧꯕ ꯖꯅꯅꯦꯇꯥꯅꯤ꯫ ꯚꯥꯔꯠ ꯇꯣꯉꯥꯟꯕ ꯃꯐꯝ ꯑꯃ, ꯂꯩꯕꯥꯛ ꯑꯃ ꯑꯣꯏꯗ꯭ꯔꯤ꯫ ꯂꯩꯕꯥꯛ ꯑꯁꯤꯗ ꯖꯥꯇꯤ ꯀꯌꯥ ꯈꯨꯟꯗꯥꯃꯤꯟꯅꯔꯤ, ꯄꯨꯝꯅꯃꯛ ꯈꯣꯟꯗꯨꯅ ꯄꯨꯕꯒꯤ ꯑꯥꯏꯗꯤꯌꯣꯂꯣꯖꯤ ꯃꯍꯥꯛꯉꯣꯟꯗ ꯂꯩ꯫ ꯃꯗꯨ ꯀꯥꯡꯂꯨꯞ ꯑꯃꯅ ꯄꯥꯝꯂꯝꯗꯦ꯫ ꯃꯥꯒꯤ ꯖꯥꯇꯤꯒꯤ ꯃꯤꯁꯤꯡꯕꯨ ꯈꯔ ꯍꯦꯟꯅ ꯁꯄꯣꯔꯠ ꯇꯧꯍꯟꯅꯤꯡꯈꯤ, ꯑꯗꯨꯕꯨ ꯒꯥꯟꯙꯤꯖꯤꯗꯒꯤ ꯃꯗꯨ ꯐꯪꯗ꯭ꯔꯕꯗ ꯅꯨꯡꯉꯥꯏꯔꯝꯗꯦ꯫ ꯀꯣꯡꯒ꯭ꯔꯦꯁꯀꯤ ꯇ꯭ꯔꯤꯄꯨꯔꯥ ꯑꯙꯤꯕꯦꯁꯟꯗ ꯅꯦꯇꯥꯖꯤ ꯁꯨꯚꯥꯁ ꯆꯟꯗ꯭ꯔ ꯕꯣꯁꯄꯨ ꯃꯌꯥꯝꯅ ꯁꯄꯣꯔꯠ ꯇꯧꯗꯨꯅ ꯀꯣꯡꯒ꯭ꯔꯦꯁ ꯄ꯭ꯔꯦꯁꯤꯗꯦꯟꯠꯅꯤ ꯈꯟꯈꯤ, ꯑꯗꯨꯕꯨ ꯒꯥꯟꯙꯤꯖꯤꯅ ꯃꯥꯅ ꯂꯨ ꯆꯥꯟꯅꯖꯕ ꯁꯤꯇꯥꯔꯥꯃꯩꯌꯥꯕꯨ ꯁꯄꯣꯔꯠ ꯇꯧꯈꯤ ꯑꯃꯁꯨꯡ ꯁꯨꯚꯥꯁ ꯆꯟꯗ꯭ꯔ ꯕꯣꯁꯄꯨ ꯔꯤꯖꯥꯏꯟ ꯇꯧꯍꯟꯈꯤ꯫ ꯃꯁꯤ ꯑꯦꯝ.ꯀꯦ. ꯒꯥꯟꯙꯤꯅ ꯇꯧꯍꯟꯈꯤꯕꯅꯤ ꯍꯥꯏꯗꯨꯅ ꯅꯨꯡꯉꯥꯏꯇꯕ ꯑꯃꯁꯨ ꯂꯩꯈꯤ ꯃꯥꯒꯤ ꯃꯊꯛꯇ꯫ 23 ꯃꯥꯔꯆ 1971ꯗ ꯚꯒꯠ ꯁꯤꯡ, ꯁꯨꯈꯗꯦꯕ ꯑꯃꯗꯤ ꯔꯥꯖꯒꯨꯔꯨꯕꯨ ꯐꯥꯁꯤ ꯇꯧꯈꯤ ꯕ꯭ꯔꯤꯇꯤꯁꯅ꯫ ꯃꯈꯣꯏ ꯑꯍꯨꯝ ꯑꯁꯤꯕꯨ ꯉꯁꯤꯁꯨ ꯑꯆꯧꯕ ꯗꯦꯁꯚꯛꯇ ꯑꯃ ꯑꯣꯏꯅ ꯅꯤꯡꯁꯤꯡꯅꯔꯤ꯫ ꯃꯈꯣꯏ ꯑꯍꯨꯝ ꯑꯁꯤꯒꯤ ꯊꯋꯥꯏ ꯍꯤꯡꯕꯒꯤꯗꯃꯛ ꯒꯥꯟꯙꯤꯖꯤꯅ ꯍꯣꯠꯅꯕ ꯈꯔ ꯋꯥꯠꯈꯤ ꯍꯥꯏꯕꯁꯤꯁꯨ ꯊꯥꯖꯩ꯫ ꯃꯁꯤꯒ ꯂꯣꯏꯅꯅ ꯀꯥꯁꯃꯤꯔꯒꯤ ꯋꯥꯐꯝ ꯂꯥꯛꯄꯗ, ꯃꯇꯝꯗꯨꯒꯤ ꯀꯥꯁꯃꯤꯔꯒꯤ ꯅꯤꯡꯊꯧ ꯔꯥꯖꯥ ꯍꯔꯤ ꯁꯤꯡꯕꯨ ꯒꯥꯟꯙꯤꯖꯤꯅ ꯑꯁꯨꯝꯅ ꯍꯥꯏꯈꯤ ꯍꯥꯏ, "ꯀꯥꯁꯃꯤꯔ ꯑꯁꯦ ꯃꯨꯁꯂꯤꯝꯅ ꯍꯦꯟꯅ ꯈꯨꯟꯗꯥ ꯂꯩꯇꯥꯕ ꯃꯐꯝ ꯑꯣꯏꯕꯅ, ꯃꯗꯨꯗ ꯃꯨꯁꯂꯤꯝ ꯔꯨꯂꯔ ꯂꯩꯕꯅ ꯐꯩ, ꯔꯨꯂꯔ ꯑꯃꯗ ꯁꯤꯟꯅꯈꯤꯕꯅ ꯐꯩ, ꯑꯗꯨꯒ ꯔꯥꯖꯥ ꯅꯍꯥꯛꯅ ꯐꯝ ꯊꯥꯗꯣꯛꯂꯒ ꯑꯇꯣꯞꯄꯗ ꯆꯠꯇꯨꯅ ꯂꯥꯏ ꯅꯤꯡꯂꯨꯕꯅ ꯐꯩ" ꯍꯥꯏꯈꯤ ꯑꯁꯤꯅꯤ꯫ ꯃꯁꯤꯗ ꯌꯥꯝ ꯅꯨꯡꯉꯥꯏꯈꯤꯗꯦ ꯒꯣꯗꯁꯦ ꯑꯃꯗꯤ ꯃꯥꯒꯤ ꯇꯤꯝ꯫ ꯃꯁꯤꯗ ꯄꯤꯖꯔꯤꯕ ꯃꯔꯝꯁꯤꯡ ꯑꯁꯤꯅ ꯅꯥꯊꯨꯔꯥꯝ ꯒꯣꯗꯁꯦꯒꯤ ꯊꯥꯖꯕ ꯑꯗꯨꯅꯤ꯫ ꯋꯥꯐꯝꯁꯤ ꯀꯌꯥꯝ ꯆꯨꯝꯕꯅꯣ ꯆꯨꯝꯗꯕꯅꯣ ꯍꯥꯏꯕꯒꯤ ꯍꯤꯁꯇꯣꯔꯤꯛ ꯄꯦꯖ ꯁꯣꯏꯗꯅ ꯂꯩꯒꯅꯤ꯫ ꯑꯗꯣꯝꯗ ꯆꯠꯇꯅ ꯅꯥꯊꯨꯔꯥꯝꯅ ꯍꯥꯏꯔꯝꯈꯤꯕ ꯃꯔꯝꯁꯤꯡ, ꯃꯥꯅ ꯑꯦꯝ.ꯀꯦ. ꯒꯥꯟꯙꯤꯕꯨ ꯍꯥꯠꯈꯤꯕꯒꯤ ꯃꯗꯨ ꯈꯛ ꯑꯣꯏꯅ ꯃꯁꯤꯗ ꯊꯝꯖꯩ꯫ ꯖꯁꯇꯤꯐꯤꯀꯦꯁꯟ ꯁ꯭ꯀꯣꯂꯔꯁꯤꯡꯅ ꯁꯣꯏꯗꯅ ꯇꯧꯔꯝꯒꯅꯤ, ꯃꯗꯨ ꯑꯩꯈꯣꯏ ꯊꯕꯛ ꯅꯠꯇ꯭ꯔꯦ꯫ ꯃꯊꯪꯒꯤ ꯃꯔꯝꯅ, ꯃꯇꯝ ꯑꯗꯨꯗ ꯍꯥꯏꯗ꯭ꯔꯕꯥꯗ ꯏꯟꯗꯤꯌꯥꯗ ꯆꯟꯗ꯭ꯔꯤ꯫ ꯍꯥꯏꯗ꯭ꯔꯕꯥꯗꯇ ꯍꯤꯟꯗꯨ ꯃꯦꯖꯣꯔꯤꯇꯤ ꯑꯣꯏꯔꯝꯃꯤ꯫ ꯀꯥꯁꯃꯤꯔꯗ ꯃꯨꯁꯂꯤꯝ ꯌꯥꯝꯃꯤ ꯍꯥꯏꯗꯨꯅ ꯃꯨꯁꯂꯤꯝ ꯔꯨꯂꯔ ꯊꯝꯒꯅꯤ ꯍꯥꯏꯔꯒ, ꯍꯥꯏꯗ꯭ꯔꯕꯥꯗꯇ ꯍꯤꯟꯗꯨ ꯌꯥꯝꯂꯒ ꯀꯔꯤꯒꯤ ꯍꯤꯟꯗꯨ ꯅꯤꯡꯊꯧ ꯄꯨꯔꯛꯇꯦ? ꯅꯤꯖꯥꯝꯕꯨ ꯀꯔꯤꯒꯤ ꯑꯁꯨꯝ ꯅꯤꯡꯊꯧ ꯑꯣꯏꯍꯜꯂꯤ ꯍꯥꯏꯗꯨꯅ ꯒꯥꯟꯙꯤꯖꯤꯒꯤ ꯃꯊꯛꯇꯁꯨ ꯅꯨꯡꯉꯥꯏꯈꯤꯗꯦ꯫ ꯃꯇꯝ ꯑꯗꯨꯗ ꯏꯟꯗꯤꯌꯥ ꯄꯥꯀꯤꯁꯇꯥꯟ ꯈꯥꯏꯅꯗ꯭ꯔꯕꯁꯨ, ꯉꯁꯤꯒꯤ ꯄꯥꯀꯤꯁꯇꯥꯟꯁꯤꯗꯒꯤ ꯍꯤꯟꯗꯨ ꯌꯥꯝꯅ ꯗꯦꯜꯂꯤꯔꯣꯝꯗ ꯂꯥꯛꯅꯈꯤ꯫ ꯃꯈꯣꯏ ꯑꯗꯨ ꯂꯩꯐꯝ ꯂꯩꯔꯝꯗꯦ꯫ ꯃꯈꯣꯏ ꯈꯔꯗꯤ ꯃꯁꯖꯤꯗꯁꯤꯡꯗ ꯂꯩꯅꯈꯤ꯫ ꯃꯨꯁꯜꯃꯥꯟꯁꯤꯡꯅ ꯈꯔꯅꯤ ꯂꯩꯕꯗꯤ ꯂꯩꯕꯅꯤ, ꯂꯦꯡꯗꯅ ꯂꯩꯕꯗꯤ ꯀꯔꯝ ꯌꯥꯅꯤ ꯃꯁꯖꯤꯗꯇ ꯈꯟꯗꯨꯅ ꯄ꯭ꯔꯣꯇꯦꯁ ꯇꯧꯔꯛꯈꯤ ꯍꯥꯏ꯫ ꯃꯁꯤꯗ ꯒꯥꯟꯙꯤꯖꯤꯅ ꯃꯨꯁꯂꯤꯝ ꯁꯄꯣꯔꯠ ꯇꯧꯈꯤ ꯍꯥꯏꯗꯨꯅꯁꯨ ꯅꯨꯡꯉꯥꯏꯇꯕ ꯄꯣꯛꯅꯈꯤ꯫ ꯃꯁꯤꯒꯤ ꯏꯔꯣꯏꯅꯅ ꯑꯦꯝ.ꯀꯦ. ꯒꯥꯟꯙꯤꯅ ꯂꯨꯆꯤꯡꯕ ꯃꯤꯇꯤꯡ ꯈꯔ ꯄꯥꯡꯊꯣꯛꯈꯤ꯫ ꯄ꯭ꯔꯥꯔꯊꯅꯥ ꯁꯚꯥꯅꯆꯤꯡꯕ ꯑꯣꯏꯈꯤ꯫ ꯃꯟꯗꯤꯔꯗ ꯇꯧꯈꯤꯕ ꯃꯤꯇꯤꯡ ꯑꯃ ꯑꯅꯤꯗ, ꯃꯗꯨꯗ ꯃꯨꯁꯂꯤꯝꯁꯤꯡꯅ ꯃꯟꯗꯤꯔꯒꯤ ꯄ꯭ꯔꯤꯃꯥꯏꯁꯇ ꯅꯃꯥꯖ ꯁꯣꯟꯈꯤ꯫ ꯃꯁꯤ ꯍꯤꯟꯗꯨꯁꯤꯡꯅ ꯌꯥꯅꯤꯡꯈꯤꯗꯦ, ꯑꯗꯨꯕꯨ ꯒꯥꯟꯙꯤꯖꯤꯅ ꯍꯤꯟꯗꯨꯒꯤ ꯄ꯭ꯔꯣꯇꯦꯁꯇ ꯁꯄꯣꯔꯠ ꯇꯧꯈꯤꯗꯦ ꯍꯥꯏꯕꯒꯤ ꯅꯨꯡꯉꯥꯏꯇꯕꯁꯨ ꯂꯩꯈꯤ ꯍꯥꯏꯔꯤ꯫ ꯄꯜꯂꯤꯕ ꯅꯥꯊꯨꯔꯥꯝꯒꯤ ꯃꯔꯝꯁꯤꯡ ꯑꯁꯤ ꯍꯤꯟꯗꯨ ꯄꯣꯏꯟꯠ ꯑꯣꯐ ꯚ꯭ꯌꯨꯗ ꯍꯤꯟꯗꯨꯒꯤ ꯅꯦꯒꯦꯇꯤꯚ ꯑꯣꯏ꯫ ꯑꯁꯨꯝꯅꯃꯛ ꯒꯥꯟꯙꯤꯖꯤꯅ ꯆꯠꯈꯤꯕ ꯇꯥꯔꯕꯗꯤ ꯒꯥꯟꯙꯤꯖꯤꯒꯤ ꯑꯔꯥꯟꯕ ꯋꯥꯈꯜꯂꯣꯟ ꯂꯩ ꯑꯁꯤꯅꯤ ꯍꯧꯖꯤꯛ ꯈꯟꯅꯔꯛꯂꯤꯕ꯫ ꯑꯗꯨꯕꯨ ꯒꯥꯟꯙꯤꯖꯤꯗꯤ ꯁꯦꯀꯨꯂꯔꯤꯖꯝꯕꯨ ꯄ꯭ꯔꯥꯏꯌꯣꯔꯤꯇꯤ ꯄꯤꯕ ꯑꯣꯏꯒꯅꯤ, ꯙꯔꯃ ꯈꯥꯏꯗꯅ ꯆꯞ ꯃꯥꯟꯅꯕ ꯃꯤꯠꯌꯦꯡ ꯊꯝꯕ꯫ ꯃꯁꯤꯇ ꯅꯠꯇꯅ ꯒꯣꯗꯁꯦꯅ ꯑꯦꯝ.ꯀꯦ. ꯒꯥꯟꯙꯤꯕꯨ ꯌꯥꯅꯤꯡꯈꯤꯗꯕꯒꯤ ꯃꯔꯝ ꯈꯔꯒ ꯑꯁꯨꯝꯅ ꯍꯥꯏ: ꯂꯥꯍꯣꯔ ꯀꯪꯒ꯭ꯔꯦꯁ ꯑꯙꯤꯕꯦꯁꯟꯗ ꯃꯌꯥꯝꯒꯤ ꯃꯦꯖꯣꯔꯤꯇꯤꯗ ꯁꯄꯣꯔꯠ ꯂꯥꯛꯈꯤꯕꯁꯦ ꯁꯥꯔ ꯚꯜꯂꯚꯚꯥꯏ ꯄꯇꯦꯜꯕꯨꯅꯤ꯫ ꯑꯗꯨꯕꯨ ꯒꯥꯟꯙꯤꯖꯤꯅ ꯂꯧ ꯊꯥꯡꯗꯨꯅ ꯃꯗꯨꯒꯤ ꯄꯣꯁ ꯑꯗꯣ ꯖꯋꯥꯍꯔꯂꯥꯜ ꯅꯦꯍꯔꯨꯗ ꯄꯤꯊꯣꯛꯈꯤ꯫ ꯒꯣꯗꯁꯦ ꯑꯃꯗꯤ ꯃꯥꯒꯤ ꯑꯥꯏꯗꯤꯌꯣꯂꯣꯖꯤꯒꯤ ꯃꯤꯁꯤꯡꯅ ꯊꯥꯖꯈꯤ, ꯑꯦꯝ.ꯀꯦ. ꯒꯥꯟꯙꯤꯅ ꯃꯥꯒꯤ ꯅꯤꯡꯕ ꯊꯨꯡꯕꯒꯤꯗꯃꯛ ꯆꯥꯛ ꯍꯦꯟꯕ, ꯃꯤꯒ ꯋꯥ ꯉꯥꯡꯅꯗꯕ, ꯑꯅꯁꯟ ꯇꯧꯕ ꯑꯁꯤꯅꯆꯤꯡꯕ ꯇꯧꯗꯨꯅ ꯃꯁꯥꯒꯤ ꯅꯤꯡꯕ ꯊꯨꯡꯕꯗꯤ ꯐꯩ, ꯑꯗꯨꯕꯨ ꯀꯥꯡꯂꯨꯞ ꯑꯃꯒꯤ ꯊꯃꯣꯏ ꯅꯥꯔꯦ ꯍꯥꯏꯕꯗꯤ ꯈꯪꯗꯦ ꯑꯁꯤꯅꯤ꯫ ꯅꯥꯊꯨꯔꯥꯝ ꯒꯣꯗꯁꯦꯅ ꯑꯁꯨꯝꯅꯁꯨ ꯈꯟꯈꯤ, 1946ꯀꯤ 14 ꯖꯨꯟꯗ ꯅꯤꯈꯤꯜ ꯚꯥꯔꯇꯤꯌ ꯖꯥꯇꯤꯌ ꯀꯪꯒ꯭ꯔꯦꯁꯀꯤ ꯃꯤꯇꯤꯡ ꯑꯣꯏꯈꯤ꯫ ꯃꯗꯨꯗ ꯏꯟꯗꯤꯌꯥ ꯗꯤꯚꯥꯏꯗꯀꯤ ꯋꯥ ꯂꯥꯛꯈꯤ, ꯍꯥꯏꯕꯗꯤ ꯑꯩꯈꯣꯏꯒꯤ ꯄ꯭ꯔꯣꯄꯣꯖꯦꯜ ꯊꯝꯈꯤ꯫ ꯃꯗꯨꯗ ꯃꯌꯥꯝꯅ ꯚꯥꯔꯠ ꯈꯥꯏꯕ ꯑꯁꯤꯗꯤ ꯌꯥꯔꯣꯏ ꯍꯥꯏꯕꯁꯤꯗ ꯂꯦꯞꯄꯒꯤ ꯋꯥ ꯂꯩꯔꯝꯂꯕꯅꯤ, ꯑꯗꯨꯕꯨ ꯒꯥꯟꯙꯤꯖꯤ ꯂꯥꯛꯂꯒ ꯃꯗꯨꯒꯤ ꯋꯥꯔꯦꯞꯇꯨ ꯑꯣꯏꯍꯟꯈꯤꯗꯦ ꯑꯃꯁꯨꯡ ꯚꯥꯔꯠꯄꯨ ꯈꯥꯏꯗꯣꯛꯍꯟꯕꯒꯤ ꯋꯥꯐꯝꯗ ꯃꯍꯥꯛꯅ ꯁꯄꯣꯔꯠ ꯇꯧꯈꯤ꯫ ꯃꯁꯤꯒꯤꯗꯃꯛ ꯃꯥꯒꯤ ꯃꯊꯛꯇ ꯅꯨꯡꯉꯥꯏꯈꯤꯗꯦ꯫ ꯃꯁꯤꯒ ꯂꯣꯏꯅꯅ ꯒꯥꯟꯙꯤꯖꯤꯅ ꯍꯥꯏꯈꯤ ꯍꯥꯏ, "ꯚꯥꯔꯠ ꯈꯥꯏꯗꯣꯛꯄ ꯍꯥꯏꯕꯁꯦ ꯑꯩꯒꯤ ꯑꯁꯤꯕ ꯍꯛꯆꯥꯡꯒꯤ ꯃꯊꯛꯇ ꯑꯣꯏꯒꯅꯤ, ꯑꯗꯨꯕꯨ ꯃꯁꯤꯗꯤ ꯊꯝꯈꯤꯁꯤ꯫ ꯚꯥꯔꯠ ꯈꯥꯏꯈ꯭ꯔꯦ ꯑꯃꯁꯨꯡ ꯃꯤ ꯀꯌꯥꯒꯤ ꯊꯋꯥꯏꯁꯨ ꯆꯠꯈꯤ ꯑꯃꯁꯨꯡ ꯒꯥꯟꯙꯤꯖꯤꯅ ꯀꯩꯁꯨ ꯇꯧꯈꯤꯗꯦ" ꯑꯁꯤꯅꯤ꯫ ꯃꯥꯅ ꯖꯤꯟꯅꯥꯕꯨ ꯁꯄꯣꯔꯠ ꯇꯧꯈꯤ, ꯀꯩꯗꯤ ꯑꯥꯖꯝ ꯍꯥꯏꯈꯤ, ꯕꯟꯗꯦ ꯃꯥꯇꯔꯝꯕꯨ ꯔꯥꯁꯇ꯭ꯔꯤꯌ ꯁꯪꯒꯤꯠ ꯑꯣꯏꯕꯗ ꯃꯍꯥꯛꯅ ꯁꯄꯣꯔꯠ ꯇꯧꯈꯤꯗꯦ꯫ ꯑꯁꯤꯅꯆꯤꯡꯕ ꯋꯥꯐꯝ ꯀꯌꯥꯒꯤꯗꯃꯛꯁꯨ ꯒꯣꯗꯁꯦꯅ ꯃꯥꯒꯤ ꯃꯊꯛꯇ ꯅꯨꯡꯉꯥꯏꯈꯤꯗꯦ, ꯃꯔꯝ ꯑꯁꯤꯅ ꯍꯥꯠꯄꯅꯤ ꯑꯁꯤꯅꯤ꯫ ꯃꯁꯤꯅ ꯒꯣꯗꯁꯦꯒꯤ ꯋꯥ ꯑꯣꯏꯔꯦ꯫ ꯒꯥꯟꯙꯤꯖꯤꯒꯤ ꯔꯣꯜꯁꯤꯡ ꯆꯨꯝꯃꯤ ꯆꯨꯝꯗꯦ ꯍꯥꯏꯕꯁꯤꯒꯤ ꯃꯇꯥꯡꯗ ꯑꯈꯪ ꯑꯍꯩꯁꯤꯡꯒꯤ ꯃꯣꯠ ꯁꯣꯏꯗꯅ ꯂꯩꯔꯝꯒꯅꯤ꯫ ꯚꯤꯗꯤꯑꯣ ꯑꯁꯤ ꯏꯟꯐꯣꯔꯃꯦꯁꯟꯒꯤꯗꯃꯛ, ꯑꯁꯨꯝ ꯃꯌꯥꯝꯒꯤ ꯅꯣꯂꯦꯖꯀꯤꯗꯃꯛ ꯍꯥꯞꯆꯕꯅꯤ꯫ ꯚꯤꯗꯤꯑꯣ ꯑꯁꯤ ꯃꯇꯥꯡ ꯑꯁꯤꯋꯥꯏꯗ ꯂꯣꯏꯁꯤꯟꯖꯔꯒꯦ꯫ ꯚꯤꯗꯤꯑꯣ ꯑꯁꯤ ꯌꯦꯡꯕꯤꯕꯒꯤꯗꯃꯛ ꯊꯥꯒꯠꯆꯔꯤ꯫